ꯌꯥꯔꯤꯈꯣꯏ ꯑꯩꯈꯣꯏ ꯔꯤꯂꯤꯐꯇ ꯂꯩꯕ ꯃꯤꯑꯣꯏꯁꯤꯡꯗ ꯑꯩꯈꯣꯏꯗ ꯉꯝꯕ ꯃꯇꯦꯡ ꯄꯥꯡꯉꯒ ꯃꯈꯣꯏꯒꯤ ꯃꯥꯏꯟꯁꯦꯠꯁꯦ ꯈꯤꯇꯪꯗꯤ ꯄꯣꯊꯥꯍꯟꯁꯤꯌꯦꯅ ꯆꯤꯐ ꯃꯤꯅꯤꯁꯇꯔꯅ ꯁꯔꯀꯥꯔꯁꯤꯅ ꯍꯣꯠꯅꯔꯤꯕ ꯃꯌꯥꯝꯁꯦ ꯅꯣꯏꯒꯤꯗꯃꯛꯇ ꯅꯣꯏꯁꯨ ꯈꯪꯕꯤꯌꯣꯕ ꯑꯗ ꯀꯅꯥꯒꯨꯝꯕ ꯈꯔꯅ ꯔꯥꯖꯅꯤꯇꯤ ꯁꯥꯟꯅꯕꯒꯤ ꯃꯑꯣꯡꯗ ꯑꯩꯈꯣꯏꯒꯤ ꯔꯤꯂꯤꯐꯇ ꯂꯥꯛꯑꯒ ꯑꯗꯨ ꯍꯥꯏꯔꯦ ꯑꯗꯥ ꯇꯧꯔꯦꯅ ꯅꯣꯏꯒꯤ ꯋꯥꯈꯜꯗ ꯃꯥꯏꯟ ꯁꯦꯠꯇ ꯍꯧꯖꯤꯛꯇꯤ ꯅꯣꯏ ꯏꯟꯁꯥꯡꯁꯨ ꯑꯩ ꯊꯥꯕꯗ ꯉꯥꯔ ꯌꯦꯜꯂ ꯑꯅꯤꯔꯛꯇꯤ ꯄꯤꯖꯔꯕꯅꯤ ꯃꯅꯥ ꯃꯁꯤꯡ ꯌꯥꯎꯔꯝꯕꯅꯤꯀꯣ ꯑꯩ ꯌꯥꯔꯤꯈꯣꯏꯗꯤ ꯅꯈꯣꯏꯗ ꯑꯄꯥꯝꯕ ꯃꯑꯣꯡꯗ ꯇꯧꯗꯅꯕ ꯍꯥꯏꯅ ꯑꯩꯁꯨ ꯑꯩꯒꯤ ꯂꯦꯚꯦꯜꯗ ꯉꯝꯃꯒꯩꯗꯤ ꯍꯥꯏꯔꯕꯅꯤ ꯑꯗꯨꯅ ꯃꯇꯝꯒꯤ ꯃꯇꯨꯡ ꯏꯟꯅ ꯑꯇꯩꯗ ꯌꯧꯔꯛꯇ꯭ꯔꯤꯉꯩꯗ ꯑꯣꯏꯔꯁꯨ ꯃꯣꯏꯔꯥꯡꯗ ꯂꯩꯕ ꯔꯤꯂꯤꯐꯈꯩꯗꯤ ꯑꯩ ꯍꯥꯟꯅ ꯌꯧꯍꯟꯅꯅꯕꯗꯣ ꯑꯩꯁꯨ ꯑꯩꯗꯤ ꯍꯦꯛ ꯉꯝꯃꯒꯩ ꯍꯣꯠꯅꯔꯛꯀꯦ ꯅꯣꯏ ꯃꯌꯥꯝꯅꯁꯨ ꯃꯇꯦꯡ ꯑꯩꯈꯣꯏꯗ ꯀooperation ꯄꯤꯕꯤꯌꯨ ꯑꯩꯈꯣꯏ ꯑꯋꯥꯠ ꯑꯄꯥ ꯂꯣꯏ ꯍꯥꯏꯅꯁꯤ ꯇꯨꯡꯒꯤ ꯃꯤꯔꯣꯜꯒꯤꯗꯃꯛꯇꯗꯤ ꯉꯁꯤ ꯑꯩꯈꯣꯏꯅ ꯋꯥꯃꯤꯟꯅꯔꯤꯕꯁꯦ ꯉꯁꯤ ꯋꯥꯍꯧꯕꯁꯤꯅ ꯍꯌꯦꯡ ꯇꯨꯡꯗ ꯂꯥꯛꯏꯕ ꯅꯪꯅ ꯄꯥꯝꯕꯤꯕ ꯏꯁꯨꯗꯣ ꯑꯗꯨꯒꯤ ꯃꯣꯏꯒꯤ ꯄꯨꯟꯁꯤꯗꯨꯗ ꯅꯨꯡꯉꯥꯏꯕ ꯍꯥꯏꯗꯨ ꯑꯣꯏꯒꯗꯣꯏꯅꯤ ꯑꯁꯤꯒꯨꯝꯕ ꯃꯌꯥꯝꯁꯦ ꯈꯜꯂꯒ ꯅꯈꯣꯏꯅ ꯃꯇꯝ ꯈꯔ ꯋꯥꯕꯤꯔꯤꯕ ꯇꯧꯕꯤꯔꯤꯕꯁꯦ ꯁꯔꯀꯥꯔꯅ ꯀꯔꯤꯝꯇ ꯀꯥꯎꯗꯦ ꯑꯩꯈꯣꯏ ꯄꯨꯝꯅꯃꯛ ꯂꯣꯏꯅ ꯈꯪꯉꯤ ꯑꯗꯨꯅ ꯑꯩꯈꯣꯏ ꯄꯨꯝꯅꯃꯛꯇꯣ ꯑꯗ ꯑꯩꯅ ꯉꯁꯤ ꯄꯤꯔꯤꯕꯁꯦ ꯑꯔꯣꯏꯕ ꯅꯠꯇꯦ ꯁꯤꯅ ꯐꯥꯔꯁ ꯐꯦꯖꯅꯤ ꯑꯩꯒꯤ ꯁꯥꯏꯠꯇꯒꯤ ꯄꯤꯕꯅꯤ ꯁꯤꯅ ꯑꯩꯅ MLA ꯑꯩꯅ ꯂꯣꯏꯅ ꯄꯨꯊꯣꯛꯑꯒ ꯐ꯭ꯔꯤꯗ ꯄꯤꯕꯅꯤ ꯁꯔꯀꯥꯔꯒꯤꯁꯨ ꯂꯥꯛꯀꯅꯤ ꯁꯔꯀꯥꯔꯒꯤꯅ ꯂꯣꯏ ꯁꯨꯅꯕ ꯂꯣꯏ ꯄꯤꯔꯛꯀꯅꯤ ꯑꯩꯒꯤꯅ ꯂꯣꯏꯅꯃꯛ ꯉꯝꯅꯕꯅꯤꯅ ꯐꯦꯖ ꯅꯥꯏꯔꯒ ꯄ꯭ꯔꯥꯏꯌꯣꯔꯤꯇꯤ ꯕꯦꯁꯤꯁꯇ ꯑꯩ ꯄꯤꯔꯛꯄꯅꯤ ꯑꯗꯨꯅ ꯑꯋꯥꯠꯄ ꯂꯩꯔꯤꯕ ꯃꯌꯥꯝꯗꯣ ꯂꯣꯏꯅꯃꯛ ꯗꯔꯀꯥꯔ ꯂꯩꯕ ꯄꯨꯝꯅꯃꯛꯇꯣ ꯑꯩ ꯑꯊꯨꯕꯤꯗ ꯍꯌꯦꯡ ꯍꯪꯆꯤꯠ ꯐꯥꯎꯕꯗ ꯂꯣꯏ ꯁꯦꯝꯍꯜꯂꯛꯀꯦ ꯑꯗꯨꯅ ꯅꯣꯏ ꯑꯗꯨꯝ ꯑꯦꯅꯤ ꯗꯔꯀꯥꯔ ꯂꯩꯕꯗꯣ ꯅꯣꯏ 4-5 ꯇꯥꯁꯤꯜꯂꯒ ꯑꯩꯒꯤꯁꯤꯐꯥꯎ ꯑꯗꯨꯝ ꯂꯥꯛꯄꯤꯔꯣ ꯑꯗꯨꯒ ꯑꯩꯈꯣꯏ ꯇꯥꯟꯅꯔꯒ ꯐꯒꯗꯧꯕ ꯉꯥꯛꯇ ꯈꯜꯂꯒ ꯑꯩꯈꯣꯏ ꯇꯧꯃꯤꯟꯅꯁꯤ awal apa ko yengpindi adugai khuna wa yengpon hai so yengpindi yamna mamangda dum kula thoi koli umba aikogi batin nangil adagi mopa awat so ngasi bauki manungda chahi amaga tha mari muk helapasida MLA thaitagi lili kem morang college laibada asuki mati thamoida nungai ba ko imalamdi akoina laila iba matam sida awal apa kaisu thoidokpa laite kasi ju akoina mapal te habasu aduki mati thamoi ngai oraba kaya da MLA thaitagi adum watana ba pibi adugo akoiji athuba matamda yumda changhanabatu MLA da su dum haide athuba matamda su changhangani habatu wafam thambi adagi awal apa kadisu laihande MLA thaitagi akoina yamna thagasai masi phawda akoiju apemba habatu oije awal apa di thoidongna laite adum pibi adu ergasu moidadi dum awat pa habadi isagi yum ningsingaga dum lay adugidi nuwaitaba wakhalda laije akoigi morang kende iwena sar santi budi asuki matti thamoida haningai laitana thatapa bukjani ꯑꯗꯣ ꯅꯣꯏꯅ ꯅꯍꯥꯟꯒꯩ ꯍꯪꯕ ꯄ꯭ꯔꯥꯏꯚꯦꯠ ꯁ꯭ꯀꯨꯜꯗ ꯇꯝꯕ ꯁꯥꯇ꯭ꯔꯁꯤꯡꯒꯤ ꯐꯤ ꯄꯤꯕꯒꯤꯗꯣ ꯑꯣꯔꯗꯔ ꯌꯥꯝ ꯊꯨꯅ ꯊꯣꯛꯂꯛꯑꯅꯤ ꯑꯗꯩꯗꯤ ꯒꯣꯔꯃꯦꯟ ꯁ꯭ꯀꯨꯜꯗ ꯇꯝꯕ ꯀꯣꯂꯦꯖ ꯇꯝꯕ ꯃꯌꯥꯝꯒꯤꯗꯣ ꯐꯤ ꯀꯣꯛꯄꯒꯤꯗꯣ ꯑꯣꯔꯗꯔ ꯂꯣꯏ ꯏꯁꯨ ꯇꯧꯔꯛꯑꯅꯤꯀꯣ ꯑꯣꯔꯗꯔꯗꯨ ꯍꯦꯛ ꯂꯥꯛꯄ ꯑꯩ ꯅꯣꯏꯗ ꯑꯣꯔꯗꯔ ꯀꯣꯄꯤ ꯄꯤꯔꯛꯀꯦ ꯌꯥꯔꯤꯈꯣꯏ ꯑꯩ ꯁꯔꯀꯥꯔꯒꯁꯨ ꯇꯥꯟꯅꯔꯒ ꯑꯩꯈꯣꯏ ꯄꯨꯝꯅꯃꯛꯀꯤ ꯊꯨꯡꯅꯕꯗꯣ ꯑꯩ ꯍꯣꯠꯅꯔꯛꯀꯦ ꯑꯩꯒꯤ ꯁꯥꯏꯠꯇꯒꯤ ꯑꯉꯝꯕꯁꯤꯡꯈꯩ ꯉꯁꯤꯒꯤ ꯑꯣꯏꯅ ꯄꯤꯖꯕꯅꯤ ꯃꯁꯦ ꯑꯩꯈꯣꯏ ꯑꯣꯅꯔꯦꯕꯜ ꯆꯤꯐ ꯃꯤꯅꯤꯁꯇꯔꯒꯤ ꯑꯀꯟꯕ ꯑꯩꯈꯣꯏ ꯂꯩꯔꯤꯕ ꯏꯟꯃꯦꯠꯁꯤꯡꯗ ꯑꯩꯈꯣꯏꯅꯉꯝꯕ ꯃꯇꯦꯡ ꯄꯥꯡꯉꯒ ꯅꯈꯣꯏꯕꯨ ꯌꯥꯔꯤꯈꯣꯏ ꯋꯥꯈꯜꯁꯦ ꯅꯨꯡꯉꯥꯏꯅ ꯂꯩꯅꯕ ꯍꯣꯠꯅꯖꯕꯅꯤ ꯍꯥꯏꯕ ꯋꯥꯐꯝꯗꯣ ꯑꯩ ꯊꯝꯖꯔꯒ ꯅꯈꯣꯏꯒꯤ ꯂꯨꯄꯥ 1,000 ꯑꯃꯃꯝ ꯄꯤꯕꯤꯗꯣ ꯌꯨꯝ ꯁꯀꯩꯁꯦ ꯃꯪꯒꯣꯝꯗ ꯑꯩ ꯁꯣꯏꯗꯅ ꯌꯧꯍꯜꯂꯛꯀꯦ ꯍꯥꯏꯕꯁꯤ ꯑꯣꯏꯔꯒ ꯑꯩ